ꯂꯝꯌꯥꯟꯕ ꯍꯤꯖꯝ ꯏꯔꯥꯕꯣꯠꯅ ꯃꯅꯤꯄꯨꯔꯗ ꯖꯔꯅꯦꯂꯤꯖꯝꯒꯤ ꯏꯍꯧ ꯁꯥꯒꯠꯄꯤꯔꯝꯃꯤ꯫ ꯀꯨꯝꯖꯥ 1925-26ꯇ ꯃꯩꯇꯩ ꯆꯅꯨ ꯍꯥꯏꯕ ꯈꯨꯠꯅ ꯏꯗꯨꯅ ꯄꯨꯊꯣꯛꯄ ꯆꯦꯐꯣꯡ ꯑꯁꯤ ꯃꯅꯤꯄꯨꯔꯒꯤ ꯑꯣꯏꯅ ꯑꯍꯥꯟꯕ ꯄꯥꯎ ꯆꯦꯅꯤ꯫ ꯇꯨꯡꯗ ꯀꯨꯝꯖꯥ 1933ꯗ ꯊꯣꯡꯕꯝ ꯒꯣꯀꯨꯜꯆꯟꯗ꯭ꯔꯅ ꯏꯗꯤꯇꯔ ꯑꯣꯏꯗꯨꯅ ꯗꯥꯏꯅꯤꯛ ꯃꯅꯤꯄꯨꯔ ꯄꯇ꯭ꯔꯤꯀꯥ, ꯀꯨꯝꯖꯥ 1937ꯇ R.K. ꯁꯤꯇꯜꯖꯤꯠꯅ ꯏꯗꯤꯇꯔ ꯑꯣꯏꯗꯨꯅ ꯃꯅꯤꯄꯨꯔ ꯃꯇꯝ, ꯀꯨꯝꯖꯥ 1939ꯗ ꯆꯌꯣꯜꯗ ꯑꯅꯤꯔꯛ ꯐꯣꯡꯕ ꯃꯅꯤꯄꯨꯔ ꯄꯥꯎꯖꯦꯜ, ꯑꯗꯨꯒ ꯏꯟꯗꯤꯄꯦꯟꯗꯦꯟꯠ ꯖꯔꯅꯦꯂꯤꯁ ꯑꯣꯏꯅ K. ꯀꯨꯟꯖꯕꯤꯍꯥꯔꯤꯅꯆꯤꯡꯕ ꯃꯅꯤꯄꯨꯔꯒꯤ ꯖꯔꯅꯦꯂꯤꯖꯝꯒꯤ ꯏꯍꯧ ꯃꯈꯥ ꯆꯠꯊꯔꯝꯃꯤ꯫ ꯍꯥꯏꯔꯤꯕ ꯃꯇꯝ ꯑꯗꯨꯗ ꯄꯨꯊꯣꯛꯄ ꯄꯥꯎꯆꯦꯁꯤꯡ ꯑꯗꯨ ꯃꯄꯨꯡ ꯑꯣꯏꯅ ꯃꯇꯝ ꯑꯗꯨꯒꯤ ꯕ꯭ꯔꯤꯇꯤꯁ ꯑꯃꯗꯤ ꯅꯤꯡꯊꯧ ꯂꯩꯉꯥꯛꯀꯤ ꯆꯨꯝꯗꯕ ꯑꯔꯥꯟꯕ ꯊꯧꯑꯣꯡ ꯀꯌꯥꯒꯤ ꯃꯥꯌꯣꯛꯇ ꯏꯕꯅꯤ꯫ ꯃꯔꯨꯑꯣꯏꯅ ꯏꯟꯗꯤꯌꯥꯅ ꯅꯤꯡꯇꯝꯕ ꯐꯪꯗ꯭ꯔꯤꯉꯩꯗ ꯃꯅꯤꯄꯨꯔꯗ ꯂꯩꯔꯝꯕ ꯄꯥꯎꯆꯦꯒꯤ ꯃꯥꯏꯑꯣꯟ ꯑꯁꯤ ꯅꯤꯡꯇꯝ ꯏꯍꯧ ꯁꯥꯒꯠꯇꯅ ꯏꯕꯅ ꯃꯄꯨꯡ ꯑꯣꯏ꯫ ꯃꯇꯝ ꯑꯗꯨꯗ ꯄ꯭ꯔꯦꯁꯀꯤ ꯅꯤꯡꯇꯝꯕ ꯑꯗꯨꯛ ꯌꯥꯝꯅ ꯂꯩꯔꯝꯗꯦ꯫ ꯃꯅꯤꯄꯨꯔ ꯁ꯭ꯇꯦꯠ ꯗꯔꯕꯥꯔ ꯑꯃꯗꯤ ꯁꯔꯗꯥꯔ ꯄꯟꯆꯥꯌꯠꯅ ꯀꯧꯈꯠꯄꯅꯆꯤꯡꯕ ꯊꯧꯗꯣꯛꯁꯤꯡ ꯄꯥꯎꯃꯤꯁꯤꯡꯅ ꯃꯥꯌꯣꯛꯅꯈꯤ꯫ ꯏ-ꯄꯥꯎꯒ ꯃꯔꯤ ꯂꯩꯅꯅ ꯂꯩꯉꯥꯛꯀꯤ ꯆꯩꯊꯦꯡ ꯑꯍꯥꯟꯕ ꯑꯣꯏꯅ ꯃꯥꯌꯣꯛꯅꯈꯤꯕꯁꯤ K. ꯀꯨꯟꯖꯕꯤꯍꯥꯔꯤꯅꯤ꯫ ꯃꯅꯤꯄꯨꯔꯒꯤ ꯖꯔꯅꯦꯂꯤꯖꯝꯒꯤ ꯄꯨꯋꯥꯔꯤꯗ ꯏ-ꯄꯥꯎꯒ ꯃꯔꯤ ꯂꯩꯅꯅ ꯀꯩꯁꯨꯝꯁꯪꯗ ꯂꯩꯈꯤꯕꯁꯨ ꯃꯍꯥꯛꯅ ꯑꯍꯥꯟꯕꯅꯤ꯫ ꯀꯨꯝꯖꯥ 1947ꯇ ꯏꯟꯗꯤꯌꯥꯅ ꯅꯤꯡꯇꯝꯕ ꯐꯪꯂꯕ ꯃꯇꯨꯡꯗ ꯐꯣꯡꯕ ꯄꯥꯎꯆꯦꯁꯤꯡꯗꯤ ꯑꯌꯥꯝꯕꯅ ꯂꯩꯉꯥꯛ ꯁꯧꯒꯠꯇꯅ ꯏꯕꯅ ꯃꯁꯤꯡ ꯍꯦꯟꯈꯤ꯫ ꯑꯗꯨꯅ ꯃꯇꯝ ꯑꯗꯨꯗ ꯐꯣꯡꯈꯤꯕ ꯄꯥꯎꯆꯦꯁꯤꯡꯅ ꯃꯤꯌꯥꯝꯗ ꯑꯗꯨꯛ ꯌꯥꯝꯅ ꯏꯊꯤꯜ ꯄꯤꯕ ꯉꯝꯈꯤꯗꯦ꯫ ꯇꯨꯡꯗ N.K. ꯁꯅꯥꯖꯥꯎꯕꯅ ꯏꯗꯤꯇꯔ ꯑꯣꯏꯗꯨꯅ ꯏꯪ 1960ꯒꯤ ꯑꯊꯦꯡꯕ ꯁꯔꯨꯛꯇ ꯄꯥꯟ ꯃꯅꯤꯄꯨꯔ ꯌꯨꯊ ꯂꯤꯒꯅ ꯄꯨꯊꯣꯛꯄ ꯊꯥꯒꯤ ꯆꯦꯐꯣꯡ ꯂꯝꯌꯥꯟꯕ ꯂꯥꯛꯄꯗꯒꯤ ꯁ꯭ꯇꯦꯠ ꯑꯁꯤꯒꯤ ꯖꯔꯅꯦꯂꯤꯖꯝꯗ ꯑꯅꯧꯕ ꯃꯥꯏꯑꯣꯟ ꯑꯃ ꯂꯥꯛꯄ ꯍꯧꯈꯤ꯫ ꯃꯤꯌꯥꯝꯗ ꯃꯇꯝ ꯃꯇꯝꯒꯤ ꯏ-ꯄꯥꯎ ꯄꯤꯕ ꯈꯛꯇꯅ ꯖꯔꯅꯦꯂꯤꯖꯝꯒꯤ ꯃꯄꯨꯡ ꯐꯥꯕ ꯄꯥꯟꯗꯝ ꯅꯠꯇꯦ꯫ ꯃꯤꯌꯥꯝꯒꯤ ꯊꯃꯣꯏꯗ ꯏꯊꯤꯜ ꯄꯤꯗꯨꯅ ꯑꯄꯨꯟꯕ ꯂꯤꯡꯖꯦꯜ ꯃꯥꯟꯅꯕ ꯈꯨꯟꯅꯥꯏ ꯑꯃ ꯁꯥꯒꯠꯄ ꯍꯥꯏꯕꯁꯤꯁꯨ ꯖꯔꯅꯦꯂꯤꯖꯝꯒꯤ ꯊꯧꯗꯥ ꯑꯃꯅꯤ ꯍꯥꯏꯕꯁꯤꯗ N.K. ꯁꯅꯥꯖꯥꯎꯕꯅ ꯑꯆꯦꯠꯄ ꯊꯥꯖꯕ ꯊꯝꯈꯤ꯫ ꯑꯗꯨꯅ ꯂꯩꯉꯥꯛ ꯊꯧꯔꯝꯒꯤ ꯃꯔꯨꯑꯣꯏꯕ ꯊꯧꯗꯥ ꯂꯧꯕꯁꯤꯡꯅ ꯆꯠꯊꯕ ꯁꯦꯟꯖꯥ-ꯊꯨꯝꯖꯥ, ꯑꯔꯣꯟ ꯑꯊꯨꯞ ꯌꯥꯎꯅ ꯑꯔꯥꯟꯕ ꯑꯁꯣꯏꯕ ꯀꯌꯥ ꯆꯦꯐꯣꯡ ꯑꯁꯤꯅ ꯆꯤꯡꯊꯣꯛ ꯆꯤꯡꯊꯣꯛꯇꯨꯅ ꯃꯤꯌꯥꯝꯗ ꯈꯪꯍꯟꯕ ꯍꯧꯈꯤ꯫ ꯂꯝꯌꯥꯟꯕ ꯆꯦꯐꯣꯡꯗ ꯄꯦꯟ ꯅꯦꯝ ꯊꯦꯡꯒ꯭ꯔꯥ ꯍꯥꯏꯕꯁꯤ ꯁꯤꯖꯤꯟꯅꯗꯨꯅ ꯁꯦꯟꯖꯥ-ꯊꯨꯝꯖꯥꯒꯤ ꯃꯥꯌꯣꯛꯇ ꯌꯨꯈꯜ ꯃꯔꯨꯝꯗ ꯍꯥꯏꯕ ꯇꯣꯈꯥꯏꯕ ꯋꯥꯔꯦꯡ ꯑꯃ ꯍꯥꯞꯈꯤꯕ ꯑꯁꯤ ꯁ꯭ꯇꯦꯠ ꯑꯁꯤꯒꯤ ꯑꯣꯏꯅꯗꯤ ꯏꯟꯚꯦꯁꯇꯤꯒꯦꯇꯤꯚ ꯖꯔꯅꯦꯂꯤꯖꯝꯒꯤ ꯑꯍꯧꯕꯅꯤ ꯍꯥꯏꯕ ꯌꯥꯏ꯫ ꯂꯩꯉꯥꯛꯀꯤ ꯑꯁꯣꯏꯕ ꯑꯃꯗꯤ ꯁꯦꯟꯖꯥ ꯊꯨꯝꯖꯥꯒ ꯃꯔꯤ ꯂꯩꯅꯅ ꯅꯤꯡꯊꯤꯅ ꯊꯤꯖꯤꯟ ꯍꯨꯝꯖꯤꯟꯗꯨꯅ ꯐꯣꯡꯕ ꯋꯥꯔꯦꯡꯁꯤꯡꯅ ꯃꯤꯌꯥꯝꯗ ꯆꯥꯎꯅ ꯏꯊꯤꯜ ꯄꯤꯕ ꯉꯝꯈꯤ꯫ ꯃꯍꯥꯛꯀꯤ ꯌꯥꯝꯅ ꯇꯝꯖꯅꯤꯡꯉꯥꯏ ꯑꯣꯏꯔꯤꯕ ꯃꯐꯣꯡꯗꯣꯛ ꯑꯁꯤ ꯉꯁꯤꯒꯤ ꯃꯤꯔꯣꯜꯅ ꯀꯌꯥ ꯃꯔꯨ ꯑꯣꯏꯅ ꯂꯧꯅꯗꯕ ꯃꯈꯥ ꯀꯔꯤ ꯍꯥꯏꯕꯁꯤ ꯃꯤꯌꯥꯝꯗ ꯂꯦꯞꯇꯅ ꯈꯪꯍꯟꯅꯕ ꯍꯣꯠꯅꯕ ꯑꯗꯨꯅꯤ꯫ ꯀꯅꯥꯒꯨꯝꯕ ꯑꯉꯝ ꯑꯊꯧ ꯑꯃꯒꯤ ꯁꯦꯟꯖꯥ ꯊꯨꯝꯖꯥ ꯅꯠꯇ꯭ꯔꯒ ꯑꯔꯣꯟ ꯑꯊꯨꯞꯀꯤ ꯄꯥꯎ ꯑꯃ ꯐꯣꯡꯂꯕ ꯃꯇꯨꯡꯗ ꯂꯩꯉꯥꯛꯅ ꯃꯈꯥ ꯇꯥꯕ ꯀꯔꯤ ꯊꯕꯛ ꯂꯧꯈꯠꯈ꯭ꯔꯕꯒꯦ ꯅꯠꯇ꯭ꯔꯒ ꯂꯧꯈꯠꯇꯅ ꯂꯩꯔꯤꯕ ꯍꯥꯏꯕꯁꯤ ꯃꯤꯌꯥꯝꯗ ꯄꯥꯎꯗꯝꯅꯕ ꯍꯣꯠꯅꯩ꯫ ꯀꯔꯤꯒꯨꯝꯕ ꯊꯧꯗꯣꯛ ꯋꯥꯊꯣꯛ ꯑꯃꯒ ꯃꯔꯤ ꯂꯩꯅꯅ ꯐꯣꯡꯈꯤꯕ ꯄꯥꯎ ꯑꯃꯒꯤ ꯃꯈꯥ ꯇꯥꯕ ꯊꯧꯗꯣꯛꯁꯤꯡ ꯃꯤꯌꯥꯝꯅ ꯁꯣꯏꯗꯅ ꯈꯪꯅꯤꯡꯂꯝꯒꯅꯤ ꯍꯥꯏꯕꯁꯤ ꯃꯍꯥꯛꯀꯤ ꯈꯨꯠꯏꯗ ꯆꯥꯎꯅ ꯃꯃꯤ ꯇꯥꯏ꯫ ꯌꯨꯈꯜ ꯃꯔꯨꯝꯗ ꯐꯣꯡꯈꯤꯕ ꯊꯧꯗꯣꯛ ꯋꯥꯊꯣꯛꯁꯤꯡ ꯑꯗꯨꯗ ꯆꯦꯟꯅꯔꯤꯕ ꯑꯉꯝ ꯑꯊꯧꯁꯤꯡꯒꯤ ꯃꯊꯛꯇ ꯂꯩꯉꯥꯛꯅ ꯀꯔꯤꯒꯨꯝꯕ ꯊꯕꯛ ꯑꯃꯠꯇ ꯂꯧꯈꯠꯇ꯭ꯔꯕꯗꯤ ꯃꯗꯨꯒꯤ ꯃꯔꯝ ꯂꯩꯉꯥꯛꯇ ꯍꯪꯕ ꯍꯥꯏꯕꯁꯤ ꯃꯍꯥꯛꯀꯤ ꯍꯩꯅꯕꯤꯅꯤ꯫ ꯑꯁꯨꯝꯅ ꯁꯦꯟꯖꯥ ꯊꯨꯝꯖꯥꯒꯤ ꯃꯥꯌꯣꯛꯇ ꯆꯠꯊꯔꯛꯄ ꯊꯕꯛꯁꯤꯡ ꯑꯁꯤ ꯊꯤꯡꯅꯕ ꯃꯇꯝꯗꯨꯒꯤ ꯂꯩꯉꯥꯛꯅ ꯑꯦꯟ.ꯀꯦ. ꯁꯅꯥꯖꯥꯎꯕꯕꯨ ꯂꯩꯕꯥꯛꯀꯤ ꯃꯥꯌꯣꯛꯇ ꯂꯥꯜ ꯍꯧꯕꯒꯤ ꯃꯔꯥꯜꯗ ꯐꯥꯖꯤꯟꯗꯨꯅ ꯀꯩꯁꯨꯝꯁꯪꯗ ꯊꯝꯈꯤ꯫ ꯀꯩꯁꯨꯝꯁꯪꯗ ꯂꯩꯔꯕꯁꯨ ꯃꯍꯥꯛꯅ ꯊꯤꯖꯤꯟ ꯍꯨꯝꯖꯤꯟꯕꯒꯤ ꯊꯕꯛꯇꯤ ꯂꯦꯞꯈꯤꯗꯦ꯫ ꯃꯇꯝ ꯑꯗꯨꯗ ꯏꯝꯐꯥꯜ ꯁꯦꯟꯇ꯭ꯔꯦꯜ ꯖꯦꯜꯗ ꯂꯩꯕ ꯕꯣꯟꯗꯤꯁꯤꯡꯗ ꯄꯤꯐꯝ ꯊꯣꯛꯄ ꯈꯨꯗꯣꯡꯆꯥꯕꯁꯤꯡ ꯃꯄꯨꯡ ꯐꯥꯅ ꯄꯤꯔꯝꯗꯦ꯫ ꯑꯇꯩ ꯁ꯭ꯇꯦꯠꯁꯤꯡꯗ ꯕꯣꯟꯗꯤ ꯑꯃꯗ ꯅꯣꯡꯃꯗ ꯆꯥꯛꯁꯦꯜ ꯂꯨꯄꯥ 8ꯒꯤ ꯆꯥꯡꯗ ꯄꯤꯔꯕꯁꯨ, ꯀꯩꯁꯨꯝꯁꯪ ꯑꯁꯤꯗꯗꯤ ꯁꯨꯞꯅꯇꯒꯤ ꯂꯨꯄꯥ 2.5ꯒꯤ ꯆꯥꯡꯗ ꯄꯤꯔꯝꯃꯤ꯫ ꯃꯁꯤꯒꯤ ꯃꯥꯌꯣꯛꯇ ꯃꯍꯥꯛꯅ ꯇꯣꯉꯥꯟ ꯇꯣꯉꯥꯟꯕ ꯈꯣꯡꯖꯪ ꯀꯌꯥ ꯆꯠꯊꯕꯗꯒꯤ ꯃꯃꯩꯊꯪꯗ ꯅꯣꯡꯃꯗ ꯂꯨꯄꯥ 4ꯒꯤ ꯆꯥꯡ ꯌꯧꯅ ꯍꯦꯟꯒꯠꯈꯤ꯫ ꯇꯨꯡꯗ ꯃꯍꯥꯛꯄꯨ ꯏꯝꯐꯥꯜ ꯁꯦꯟꯇ꯭ꯔꯦꯜ ꯖꯦꯜꯗꯒꯤ ꯖꯤꯔꯤꯕꯥꯝ ꯁꯕ ꯖꯦꯜꯗ ꯄꯨꯈꯤ꯫ ꯁꯦꯟꯖꯥ ꯊꯨꯝꯖꯥꯒꯤ ꯃꯇꯥꯡꯗꯗꯤ ꯃꯇꯝꯗꯨꯒꯤ ꯂꯦꯐꯇꯤꯅꯦꯟꯠ ꯒꯣꯚꯔꯅꯔꯗꯒꯤ ꯍꯧꯔꯒ ꯆꯤꯐ ꯁꯦꯀ꯭ꯔꯦꯇꯔꯤ, ꯗꯤ.ꯖꯤ.ꯄꯤ. ꯑꯃꯗꯤ ꯑꯇꯩ ꯃꯀꯣꯛ ꯊꯣꯡꯕ ꯑꯣꯐꯤꯁꯥꯔꯁꯤꯡꯒꯤ ꯃꯃꯤꯡ ꯃꯊꯥ ꯃꯌꯦꯛ ꯁꯦꯡꯅ ꯄꯟꯕꯗ ꯃꯉꯣꯟꯗ ꯑꯀꯤꯕ ꯇꯨ ꯆꯨꯡꯕ ꯄꯣꯛꯄꯒꯤ ꯃꯃꯤ ꯇꯥꯗꯦ꯫ ꯌꯥꯝꯅ ꯀꯂꯛ ꯄꯦꯟꯅ ꯐꯖꯕ ꯋꯥꯍꯩ ꯋꯥꯇꯥ ꯁꯤꯖꯤꯟꯅꯗꯨꯅ ꯍꯥꯏꯅꯤꯡꯕ ꯋꯥꯐꯝ ꯃꯌꯦꯛ ꯁꯦꯡꯅ ꯂꯝꯌꯥꯟꯕ ꯆꯦꯐꯣꯡꯗ ꯃꯤꯌꯥꯝꯅ ꯄꯥꯕ ꯐꯪꯈꯤ꯫ ꯁꯦꯟꯖꯥ ꯊꯨꯝꯖꯥ ꯈꯛꯇ ꯅꯠꯇꯅ ꯂꯩꯉꯥꯛꯀꯤ ꯊꯧꯁꯤꯜ ꯁꯣꯏꯕ ꯀꯌꯥꯁꯨ ꯅꯤꯡꯊꯤꯅ ꯊꯤꯖꯤꯟꯗꯨꯅ ꯐꯣꯡꯅꯕ ꯍꯣꯠꯅꯈꯤ꯫ ꯂꯩꯉꯥꯛꯂꯣꯟ, ꯃꯍꯩ ꯃꯁꯤꯡ ꯇꯝꯕ, ꯆꯠꯅ ꯂꯣꯟꯆꯠ, ꯂꯂꯣꯟ ꯏꯇꯤꯛ ꯑꯃꯗꯤ ꯑꯇꯩ ꯍꯤꯔꯝ ꯀꯌꯥꯗ ꯀꯨꯞꯅ ꯊꯤꯖꯤꯟꯗꯨꯅ ꯂꯝꯗꯝ ꯑꯁꯤꯒꯤ ꯃꯤꯌꯥꯝꯒꯤ ꯇꯨꯡꯒꯤ ꯄꯨꯟꯁꯤꯔꯣꯜꯗ ꯀꯥꯏꯔꯛꯄ ꯌꯥꯕꯁꯤꯡꯁꯨ ꯃꯤꯌꯥꯝꯗ ꯃꯇꯝ ꯆꯥꯅ ꯈꯪꯍꯟꯅꯕ ꯍꯣꯠꯅꯈꯤ꯫ ꯃꯇꯝ ꯑꯗꯨꯒꯤ ꯇꯦꯛꯅꯣꯂꯣꯖꯤꯒꯤ ꯊꯥꯛ, ꯁꯦꯜ-ꯊꯨꯝꯒꯤ ꯐꯤꯕꯝ, ꯔꯣ ꯃꯦꯇꯔꯤꯌꯦꯜꯒꯤ ꯑꯋꯥꯠꯄ ꯌꯥꯎꯅ ꯃꯤꯌꯥꯝꯅ ꯄꯥꯕꯒꯤ ꯍꯩꯅꯕꯤ ꯂꯩꯇ꯭ꯔꯤꯉꯩꯗ ꯃꯍꯥꯛꯀꯤ ꯏꯟꯚꯦꯁꯇꯤꯒꯦꯇꯤꯚ ꯖꯔꯅꯦꯂꯤꯖꯝꯅ ꯂꯝꯌꯥꯟꯕ ꯆꯦꯐꯣꯡ ꯑꯁꯤ ꯃꯤꯌꯥꯝꯅ ꯄꯥꯝꯅꯕ ꯆꯦꯐꯣꯡ ꯑꯃ ꯑꯣꯏꯍꯟꯕ ꯉꯝꯈꯤ꯫ ꯃꯅꯤꯄꯨꯔꯗ ꯏꯟꯚꯦꯁꯇꯤꯒꯦꯇꯤꯚ ꯖꯔꯅꯦꯂꯤꯖꯝꯒꯤ ꯋꯥꯈꯜꯂꯣꯟ ꯄꯤꯔꯝꯕ ꯃꯤꯑꯣꯏ ꯑꯁꯤꯅ ꯂꯩꯈꯤꯗꯕ ꯆꯍꯤ 30 ꯃꯄꯨꯡ ꯐꯥꯈ꯭ꯔꯦ꯫ ꯑꯗꯨꯕꯨ ꯁ꯭ꯇꯦꯠ ꯑꯁꯤꯅ ꯑꯃꯗꯤ ꯁ꯭ꯇꯦꯠ ꯑꯁꯤꯒꯤ ꯏ-ꯄꯥꯎꯒꯤ ꯂꯝꯗ ꯊꯕꯛ ꯇꯧꯔꯤꯕꯁꯤꯡꯅ ꯃꯍꯥꯛꯄꯨ ꯃꯄꯨꯡ ꯐꯥꯅ ꯃꯁꯛ ꯈꯪꯕ ꯑꯃꯗꯤ ꯏꯀꯥꯏ ꯈꯨꯝꯅꯕ ꯋꯥꯠꯄꯒꯨꯝ ꯎꯕ ꯐꯪꯂꯤ꯫ ꯇꯦꯛꯅꯣꯂꯣꯖꯤ ꯃꯄꯨꯡ ꯐꯥꯗꯕ, ꯇ꯭ꯔꯥꯟꯁꯄꯣꯔꯇꯦꯁꯟꯒꯤ ꯑꯋꯥꯕ ꯂꯩꯕ, ꯃꯄꯨꯡ ꯐꯥꯅ ꯇ꯭ꯔꯦꯟ ꯇꯧꯔꯕ ꯖꯔꯅꯦꯂꯤꯁ ꯂꯩꯇ꯭ꯔꯤꯉꯩ ꯀꯨꯝꯖꯥ 1960ꯒꯤ ꯑꯊꯦꯡꯕ ꯑꯃꯗꯤ ꯀꯨꯝꯖꯥ 1970ꯒꯤ ꯁꯔꯨꯛꯁꯤꯡꯗ ꯏꯟꯚꯦꯁꯇꯤꯒꯦꯇꯤꯚ ꯖꯔꯅꯦꯂꯤꯖꯝꯅ ꯃꯅꯤꯄꯨꯔꯤ ꯈꯨꯟꯅꯥꯏꯗ ꯄꯤꯔꯝꯕ ꯏꯊꯤꯜ ꯑꯗꯨ ꯉꯁꯤꯒꯤ ꯑꯋꯥꯡꯕ ꯊꯥꯛꯀꯤ ꯇꯦꯛꯅꯣꯂꯣꯖꯤ ꯂꯩꯔꯕ, ꯇ꯭ꯔꯥꯟꯁꯄꯣꯔꯇꯦꯁꯟ ꯑꯃꯁꯨꯡ ꯀꯝꯃꯨꯅꯤꯀꯦꯁꯟꯗ ꯈꯝ ꯊꯦꯡꯅ ꯆꯥꯎꯈꯠꯂꯕ, ꯅꯤꯡꯊꯤꯅ ꯇ꯭ꯔꯦꯟ ꯇꯧꯔꯕ ꯖꯔꯅꯦꯂꯤꯁꯅ ꯃꯁꯤꯡ ꯊꯤꯕ ꯉꯝꯗꯅ ꯂꯩꯔꯕ ꯃꯇꯝ ꯑꯁꯤꯗ ꯄꯤꯕ ꯉꯝꯂꯕ꯭ꯔꯥ ꯍꯥꯏꯕꯁꯤꯁꯨ ꯍꯪꯕ ꯌꯥꯏ꯫ ꯑꯁꯤꯒꯨꯝꯕ ꯃꯅꯤꯄꯨꯔꯤ ꯈꯨꯟꯅꯥꯏꯗ ꯏꯟꯚꯦꯁꯇꯤꯒꯦꯇꯤꯚ ꯖꯔꯅꯦꯂꯤꯖꯝꯒꯤ ꯏꯍꯧ ꯁꯥꯒꯠꯄꯤꯔꯝꯕ ꯃꯤꯁꯛ ꯑꯁꯤꯕꯨ ꯉꯁꯤꯒꯤ ꯃꯤꯔꯣꯜꯅ ꯃꯇꯤꯛ ꯆꯥꯅ ꯏꯀꯥꯏ ꯈꯨꯝꯅꯐꯝ ꯊꯣꯛꯇꯕ꯭ꯔꯥ?